iche thoinu leitro o leye kaidawrage nana koi law duna iche bu khorisiba kaisu natte da tu singju purakpani chase hagi tawni je aima sidi mathokna hawkhrani da hoi chase adudi naiko ko iche ne phakpu thorage sumang sire nusaya chase ko hoi che asumna thoinu na phakpu thoraklaga nusaya rega singju chari iche se ta baribu nusi habadaina ado kaidawraba adu leje kainoni ta bari masada haibe yadraba ichena dallagana ayoina hayura hayu ikai je ko e thalle ba ai as thamoi de itomta khangjaraga nusi wase iche yam chapni ko oi khudine chakcheraga leizarage asi hairaga makhoini du nokmini somda nakana maromda pari natomta yumzawo du leiri dubu tandro nangbo sehi suyame lohong na batawrasi wakando khara khaluko pari nokmi aisu andati khaliwani ada nupi leite bai wani nupi dubu leidi ana lohong na nida icha aisu yorni haiba senthum marangkaisu nati lohong bada changiba senda siga hai nangine habada kari walige lausing marang kaina le yumsu maite yumzau oirabasu yam phajana le inkhon samansu ningthina le nasa haira langphai chatuna nakhutta paisa thokle masina nangna paisa le ji hairisibu karino nangi se ai chingni nati nangbu khangna chanaba nepi leite hairisibu oine tasingnaidi khangna chanaba kanamta leiti yumsu paningdra deini naitom hingbasina dum henu nungai jakri hai angauba karigi lohongba yaroi hariba lohongdaba yaroi ni nangbo yengoi nupi aphabam leiri mado nang amukta khangnaraga ying masak matawgado onthongna phajakhrasan lohongda yaroi ko ine nane pomnamak phanabasin hairibasini ko angauba nangamane ine di khanbadane wai ko pari nukmi hoi ine na hairabani da aisu yarage dudi tasingna yum kai panbai wasi aidi kya khalludre leiri ahanbi parina hoi herikpaduda harauna mayum lomda satki chachana asunna so hairi nupido atai kana sunate ko pari nangna yambunna khangba mini ko masak tu uraga henene pamdu sani ko nang chale ini chale ko pari mani na hairi badu kaya thoina ta seludre imungi thabai ingkhang pumba losilamduna mamang lerak aduda ising sokpa laklam machinda ising ngangladuna nupi amana dapari kaino ngasidi yam thengina isai gasina marol ama phajabane parina ngasidi imungi thabak mayamam losina bo honabadane khara thingdokre ichenani di kari tawre ising sokdradi nabumgi isai dubu tasingna phajabrani ha mi ngai ki sena ngai ni chena isai dubudi yam phajaida o thoino kanano ne nangna ngai dobo nati laktrabo ba nonghai bi khizre lon thokna thoinu na laktre lai hersu yai phai ising do solo dona nakhoi ni so asi hairaga pari nupi ani duda yengdabi masoi sing phat soklaga kakhale makhoi puna lambi dura lakmini thoinu pari dawr silaga tamna haire da pari kaisu hainingai le troingonda ngasai de kemta haide parina kaino kai hayo haino ngasade sanari wari se wa haini ne nangbo thoino tumina leki masinu base kaino banu khangde nongmata aingonda munne yengde wa hayamata so haide aina mongonda mase nusi zaina takle bei to base masu khangbari yarabat khangsu khangni nongmata khanglaba saib aibu nusi bamisu haibidi karino banu khangde thoinu ga lakminariba chanbina dapari ikhidi yum yori lehorage ko parina thoinu wahai amata hairamdabi makhoi thongalomda sangki pari khangdabadi nati khanglibani thoinu na mahabunu si haiba adubu thoinu haiga mage gi marakta khenaba leibana ma thoinu bu nusirasu nusidaba saraga leibani mathangi numittani thoinu chanbi bu kauraga pari hoida lai chanbi idi ikai ado horen moidi auraga ai
ꯀꯩ ꯍꯥꯏꯗꯣꯏꯅꯣ ꯑꯣ ꯗꯥ ꯄꯥꯔꯤ ꯑꯩ ꯅꯪ ꯅꯨꯡꯁꯤꯌꯦ ꯍꯥꯏꯌꯨ ꯑꯁ ꯑꯗꯨꯗꯤ ꯉꯝꯃꯔꯣꯏ ꯑꯗꯣ ꯏꯆꯦ ꯑꯩ ꯀꯩꯅꯣꯝ ꯍꯥꯏꯒꯦꯅꯦ ꯀꯩꯅꯣ ꯑꯗꯨꯕꯨꯔꯣ ꯍꯌꯦꯡꯗꯩ ꯏꯄꯥ ꯁꯨꯔꯥꯔꯦꯟꯒꯤ ꯍꯔꯥꯎꯕ ꯍꯧꯔꯅꯤ ꯑꯍꯥꯟꯕ ꯅꯨꯃꯤꯠꯁꯤꯗꯅꯦ ꯑꯩꯈꯣꯏꯔꯣꯝꯒꯤ ꯄꯥꯂꯤ ꯇꯥꯏ ꯍꯥꯏꯌꯦ ꯗꯥ ꯄꯥꯔꯤꯗ ꯍꯥꯏꯔꯒ ꯂꯥꯏ ꯈꯣꯏꯔꯝꯕ ꯆꯠꯁꯤ ꯊꯣꯏꯅꯨꯅ ꯑꯗꯣ ꯌꯥꯔꯛꯇ꯭ꯔꯗꯤ ꯌꯥꯅꯕꯩ ꯍꯥꯏꯒꯦ ꯁꯣꯝꯗ ꯄꯥꯔꯤ ꯏꯪꯈꯣꯜꯒꯤ ꯍꯦꯟꯖꯥꯡ ꯅꯥꯄꯤ ꯊꯥꯔꯤꯕꯗꯣ ꯏꯁꯤꯡ ꯆꯥꯏꯗꯨꯅ ꯂꯩꯔꯤ ꯊꯣꯏꯅꯨ ꯍꯩ ꯂꯥꯛꯄꯗꯨ ꯎꯔꯦ ꯀꯧꯁꯨ ꯀꯧꯔꯨꯗꯦ ꯇꯨꯃꯤꯟ ꯂꯩ ꯆꯟꯕꯤꯅ ꯗꯥ ꯄꯥꯔꯤ ꯀꯩꯅꯣ ꯑꯩꯈꯣꯏ ꯂꯥꯛꯑꯒ ꯑꯝꯇ ꯀꯧꯗ꯭ꯔꯤꯗꯤ ꯑꯣ ꯀꯧꯗ꯭ꯔꯁꯨ ꯅꯣꯏꯅ ꯀꯧꯔꯗꯤ ꯌꯥꯔꯕ ꯅꯠꯇ꯭ꯔꯣ ꯆꯟꯕꯤꯅ ꯑꯩꯕꯨꯗꯤ ꯌꯥꯕ ꯑꯗ ꯑꯁꯤ ꯍꯥꯏꯔꯒ ꯊꯣꯏꯅꯨꯗ ꯌꯦꯡꯂꯦ ꯊꯣꯏꯅꯨꯗꯤ ꯏꯀꯥꯏꯅ ꯅꯥꯞꯄꯗ ꯆꯤꯜꯂꯤꯕ ꯅꯥꯆꯣꯝꯗꯨ ꯂꯧꯊꯣꯛꯇꯨꯅ ꯄꯥꯏ ꯁꯥꯟꯅꯔꯒ ꯂꯩꯔꯝꯃꯤ ꯑꯗꯨ ꯎꯕꯗ ꯗꯥ ꯄꯥꯔꯤ ꯑꯩꯈꯣꯏꯅ ꯂꯥꯛꯏꯁꯦ ꯑꯇꯩꯒꯤ ꯅꯠꯇꯦ ꯍꯌꯦꯡꯗꯩ ꯏꯄꯥ ꯁꯨꯔꯥꯔꯦꯟ ꯂꯥꯏ ꯍꯔꯥꯎꯔꯅꯤ ꯑꯗꯨꯗ ꯂꯥꯏ ꯈꯣꯏꯔꯝꯕ ꯆꯠꯃꯤꯟꯅꯁꯤ ꯍꯥꯏꯒꯦꯅ ꯂꯥꯛꯏꯅꯦ ꯅꯨꯃꯤꯗꯥꯡꯗ ꯄꯥꯔꯤꯅ ꯅꯨꯡꯗꯥꯡꯗ ꯅꯠꯇ꯭ꯔꯁꯨ ꯑꯌꯨꯛꯇ ꯆꯠꯄ ꯌꯥꯗ꯭ꯔꯣ ꯌꯥꯗꯦ ꯄꯥꯔꯤꯅ ꯍꯣꯏꯅꯦ ꯅꯣꯏꯅ ꯌꯥꯗ꯭ꯔꯕꯅꯤꯅ ꯆꯠꯄ ꯇꯥꯔꯦꯗꯅ ꯑꯗꯣ ꯅꯈꯣꯏ ꯑꯍꯜ ꯂꯃꯟꯅ ꯉꯥꯡꯂꯣꯏꯗ꯭ꯔꯣ ꯉꯥꯡꯂꯣꯏꯗ ꯗꯥ ꯄꯥꯔꯤ ꯍꯣꯏꯒ ꯆꯠꯇꯣꯏꯅꯦ ꯍꯥꯏꯔꯗꯤ ꯊꯣꯏꯅꯨꯅ ꯆꯟꯕꯤ ꯆꯠꯂꯁꯤ ꯊꯦꯡꯂꯤ ꯗꯥ ꯄꯥꯔꯤ ꯍꯌꯦꯡ ꯁꯣꯏꯅꯗꯕꯤ ꯑꯩꯈꯣꯏ ꯆꯠꯂꯦꯀꯣ ꯄꯥꯔꯤ ꯃꯈꯣꯏꯅ ꯆꯠꯈꯤꯕꯗꯨ ꯌꯦꯡꯂꯒ ꯂꯩꯔꯤ ꯊꯣꯏꯅꯨꯅ ꯄꯥꯏꯔꯝꯕ ꯅꯥꯆꯣꯝ ꯂꯩ ꯑꯗꯨ ꯇꯥꯔꯒ ꯂꯩꯔꯤ ꯄꯥꯔꯤ ꯆꯪꯁꯤꯜꯂꯒ ꯅꯥꯆꯣꯝ ꯑꯗꯨ ꯂꯧꯈꯠꯂꯤ ꯑꯗꯨꯒ ꯃꯣꯃꯣꯟ ꯅꯣꯛꯂꯛꯏ ꯃꯅꯦ ꯑꯍꯟꯕꯤꯅ ꯍꯦꯛ ꯎꯔꯨꯔꯤ ꯄꯥꯔꯤꯅ ꯇꯧꯔꯤꯕ ꯃꯇꯧꯗꯣ ꯄꯥꯔꯤ ꯀꯔꯤꯅꯣꯅꯦ ꯂꯩꯗꯨꯗ ꯌꯦꯡꯂꯒ ꯅꯣꯛꯂꯤꯗꯨꯕꯣ ꯄꯥꯔꯤ ꯃꯅꯦ ꯑꯍꯟꯕꯤꯅ ꯎꯈ꯭ꯔꯦ ꯈꯪꯂꯗꯨꯅ ꯏꯀꯥꯏꯅ ꯑꯁ ꯏꯅꯦꯁꯤꯃ ꯑꯣ ꯅꯪꯒꯤꯗꯨꯕꯨ ꯕꯁꯟꯇ ꯂꯥꯛꯏꯕ ꯍꯥꯏꯗꯨꯔꯣ ꯌꯦꯡꯉꯣꯏ ꯅꯨꯄꯤ ꯑꯃ ꯏꯅꯦꯅ ꯍꯥꯏꯅꯔꯨꯕꯅꯤ ꯅꯨꯄꯤ ꯃꯆꯥꯗꯨꯅꯅꯦ ꯁꯨꯅꯦ ꯅꯪꯕꯨ ꯄꯥꯝꯖꯩ ꯑꯍꯜ ꯂꯃꯟꯅꯁꯨꯅꯦ ꯌꯥꯅꯤꯡꯕꯩ ꯃꯑꯣꯡ ꯇꯧꯍꯧꯔꯤ ꯅꯪꯁꯨ ꯌꯥꯔꯣꯀꯣ ꯄꯥꯔꯤ ꯉꯛꯅ ꯀꯩꯅꯣꯅꯦ ꯀꯅꯥꯅꯣ ꯑꯣ ꯀꯣꯟꯅ ꯈꯪꯉꯣ ꯃꯁꯛꯅꯦ ꯈꯪꯅꯍꯟꯒꯦ ꯅꯪꯅꯁꯨꯅꯦ ꯌꯥꯝ ꯃꯨꯟꯅ ꯈꯪꯕ ꯃꯤꯅꯤ ꯑꯗꯣ ꯅꯪꯅ ꯌꯥꯏ ꯌꯥꯗꯦꯗꯨꯗ ꯈꯪꯕ ꯄꯥꯝꯕ ꯃꯤ ꯅꯨꯄꯤ ꯃꯆꯥꯗꯣ ꯏꯀꯥꯏ ꯊꯤꯒꯟꯈ꯭ꯔꯕꯖꯥꯠꯅꯤ ꯑꯃꯨꯛ ꯅꯪꯅꯅꯦ ꯌꯥꯗꯦ ꯍꯥꯏꯔꯗꯤ ꯃꯤ ꯏꯀꯥꯏꯈꯤꯗꯣꯏꯅꯤ ꯑꯗꯨꯅꯅꯦ ꯍꯥꯟꯅ ꯌꯥꯏ ꯌꯥꯗꯦꯗꯨ ꯍꯥꯏꯌꯨ ꯃꯁꯛꯀꯤ ꯋꯥꯗꯤ ꯏꯅꯦꯅ ꯈꯪꯕ ꯃꯤꯅꯤ ꯐꯖꯈ꯭ꯔꯕꯖꯥꯠꯅꯤꯀꯣ ꯑꯁꯤ ꯍꯥꯏꯔꯒ ꯆꯠꯈꯤ ꯄꯨꯈ꯭ꯔꯤ ꯃꯆꯥꯗꯨꯗꯩ ꯏꯁꯤꯡ ꯁꯣꯛꯂꯒ ꯄꯥꯔꯤꯅ ꯏꯅꯦꯁꯤꯃ ꯑꯩ ꯎꯕꯒ ꯅꯨꯄꯤ ꯑꯗꯨꯕꯨꯗꯤ ꯑꯩꯕꯨ ꯅꯨꯡꯁꯤꯕꯤꯕ ꯍꯥꯏꯅꯤ ꯑꯇꯣꯞꯄꯁꯨ ꯅꯠꯇꯦ ꯑꯩꯒꯤ ꯏꯕꯣꯛꯀꯤ ꯃꯆꯦꯒꯤ ꯃꯆꯥꯅꯤ ꯑꯩ ꯑꯝꯇꯗꯤ ꯀꯅꯥꯅꯣ ꯈꯪꯈꯤꯒꯦ ꯑꯍꯤꯡ ꯅꯣꯡꯌꯥꯏ ꯏꯆꯤꯛ ꯍꯨꯟꯕ ꯃꯇꯝꯅꯤ ꯊꯣꯏꯅꯨꯒꯤ ꯃꯪꯂꯥꯟꯆꯥꯗ ꯅꯨꯄꯤ ꯑꯃ ꯃꯥꯏꯕꯤꯒꯤ ꯐꯤꯖꯣꯜ ꯁꯦꯠꯄ ꯑꯃ ꯎꯔꯝꯃꯤ ꯅꯨꯄꯤ ꯑꯗꯨꯅ ꯊꯣꯏꯅꯨꯗ ꯃꯈꯨꯠ ꯈꯠꯇꯨꯅ ꯀꯧꯔꯤ ꯈꯨꯅꯨꯡ ꯏꯁꯩ ꯁꯛꯇꯨꯅ ꯊꯣꯏꯅꯨ ꯇꯨꯝꯂꯤꯕꯗꯨ ꯃꯁꯥꯗꯨ ꯍꯨꯃꯥꯡ ꯃꯔꯤꯛ ꯃꯔꯤꯛ ꯀꯥꯔꯛꯏ ꯃꯆꯤꯟꯗ ꯇꯞꯅ ꯇꯞꯅ ꯀꯧꯔꯤ ꯏꯃꯥ ꯏꯃꯥ ꯊꯣꯏꯅꯨ ꯃꯥꯂꯪ ꯑꯗꯨꯗ ꯑꯃꯥꯏꯕꯤꯗꯨꯅ ꯃꯈꯨꯠ ꯈꯠꯇꯨꯅ ꯀꯧꯔꯤꯕ ꯑꯗꯣꯝꯗ ꯂꯥꯛꯏ ꯅꯨꯄꯤ ꯑꯗꯨ ꯑꯩꯈꯣꯏ ꯈꯨꯟꯒꯤ ꯑꯣꯏꯅ ꯏꯄꯥ ꯁꯨꯔꯥꯔꯦꯟꯒꯤ ꯑꯣꯏꯅ ꯂꯩꯔꯤꯕ ꯄꯨꯈ꯭ꯔꯤ ꯃꯆꯥꯗꯣꯝꯗ ꯇꯞꯅ ꯇꯞꯅ ꯆꯠꯂꯤ ꯊꯣꯏꯅꯨꯁꯨ ꯏꯟꯅꯔꯤ ꯅꯨꯄꯤ ꯑꯗꯨ ꯄꯨꯈ꯭ꯔꯤ ꯑꯗꯣꯝꯗ ꯁꯨꯝ ꯆꯪꯈꯤꯕꯗꯨꯗ ꯏꯁꯤꯡ ꯏꯌꯥꯏ ꯃꯌꯥꯏ ꯆꯕꯨꯛ ꯌꯧꯔꯦ ꯊꯣꯏꯅꯨꯁꯨ ꯏꯁꯤꯡꯗ ꯀꯨꯝꯊꯗꯨꯅ ꯆꯠꯂꯤ ꯊꯣꯏꯅꯨꯗ ꯑꯣꯟꯁꯤꯜꯂꯛꯇꯨꯅ ꯃꯈꯨꯠ ꯈꯠꯇꯨꯅ ꯀꯧꯔꯒ ꯏꯔꯣꯅꯨꯡꯗ ꯇꯞꯅ ꯂꯨꯞꯊꯈꯤꯔꯝꯃꯤ ꯊꯣꯏꯅꯨ ꯃꯁꯥꯗꯨ ꯀꯅꯥꯒꯨꯝꯕ ꯑꯃꯅ ꯄꯥꯏꯗꯨꯅ ꯀꯧꯔꯛꯄꯗꯨꯗ ꯃꯤꯠ ꯑꯗꯨ ꯈꯪꯄꯥꯡ ꯄꯥꯛꯂꯩ ꯏꯄꯥ ꯄꯥꯈꯠꯅ ꯍꯧꯒꯠꯇꯨꯅ ꯀꯣꯏꯂꯩ ꯂꯩꯗꯨꯅ ꯌꯦꯡ ꯃꯁꯥꯗꯨꯗꯤ ꯍꯨꯃꯥꯡꯗꯅ ꯂꯣꯏꯔꯦ ꯃꯃꯥꯅ ꯃꯥꯒꯤ ꯃꯁꯥ ꯄꯥꯏꯗꯨꯅ ꯍꯧꯗꯣꯔꯛꯄꯅꯤ ꯃꯥꯅ ꯎꯈꯤꯕꯗꯨ ꯃꯪꯅꯤ ꯈꯪꯂꯛꯄꯗ ꯑꯀꯤꯕ ꯐꯥꯎꯔꯛꯏ ꯇꯞꯅ ꯏꯃꯥ ꯄꯨꯡ ꯀꯌꯥ ꯇꯥꯔꯒꯦ ꯄꯨꯡ ꯑꯃ ꯍꯦꯜꯂꯤꯅꯦ ꯅꯪꯕꯨ ꯀꯩꯗꯧꯔꯒꯦ ꯑꯩꯗꯤ ꯏꯄꯥ ꯄꯥꯈꯠꯂꯨꯔꯦ ꯅꯪꯅ ꯏꯃꯥ ꯏꯃꯥꯅ ꯀꯧꯔꯛꯄꯗꯨꯗ ꯆꯪꯂꯛꯄꯅꯤ ꯅꯪꯗꯤ ꯃꯪꯂꯥꯛꯅꯔ ꯂꯩꯔꯝꯃꯦꯗꯅ ꯊꯣꯏꯅꯨ ꯃꯁꯥꯗꯨ ꯏꯍꯩ ꯍꯩꯅꯗꯅ ꯀꯩꯁꯨ ꯇꯧꯗꯦꯗ ꯏꯃꯥ ꯇꯨꯝꯃꯨꯔꯣ ꯊꯣꯏꯅꯨꯒꯤ ꯃꯃꯥꯗꯨ ꯀꯩꯁꯨ ꯇꯧꯗ꯭ꯔꯦ ꯍꯥꯏꯕꯗꯨꯗ ꯆꯠꯈ꯭ꯔꯦ ꯊꯣꯏꯅꯨ ꯃꯥꯡꯈꯤꯕ ꯃꯪ ꯑꯗꯨ ꯈꯟꯖꯤꯜꯂꯨꯕꯗ ꯃꯁꯥꯗꯨ ꯏꯄꯥ ꯄꯥꯈꯠꯆꯩ ꯑꯃꯨꯛꯁꯨ ꯈꯜꯂꯤ ꯂꯥꯏ ꯍꯔꯥꯎꯕ ꯃꯌꯥꯏꯕꯁꯤꯗ ꯇꯧꯔꯤꯕ ꯑꯣꯏꯔꯤꯅꯤꯗ ꯑꯩꯅ ꯄꯪꯈꯟ ꯈꯟꯖꯟꯈꯤꯕ ꯋꯥꯈꯜ ꯃꯌꯥꯝꯗꯨꯅ ꯑꯁꯤ ꯈꯜꯂꯗꯨꯅ ꯊꯣꯏꯅꯨ ꯑꯃꯨꯛ ꯇꯨꯝꯊꯈꯤꯔꯝꯃꯤ ꯅꯨꯡꯊꯤꯜꯒꯤ ꯃꯇꯝꯅꯤ ꯆꯟꯕꯤ ꯃꯈꯣꯏ ꯑꯅꯤ ꯍꯣꯔꯦꯟ ꯂꯥꯏ ꯍꯔꯥꯎꯕꯗ ꯀꯠꯅꯕ ꯂꯩ ꯍꯦꯛꯄ ꯆꯠꯂꯤ ꯏꯆꯦ ꯍꯣꯔꯦꯟꯗꯤ ꯇꯟꯖꯥ ꯑꯃ ꯐꯪꯂꯤꯉꯩꯗ ꯗꯥ ꯄꯥꯔꯤꯗ ꯅꯨꯡꯁꯤ ꯐꯣꯡꯗꯣꯛꯍꯧꯔꯣꯀꯣ ꯀꯗꯥꯏꯗꯩꯅꯣꯗ ꯌꯥꯗꯦ ꯃꯗꯨ ꯀꯩꯒꯤ ꯊꯣꯏꯅꯨ ꯅꯣꯛꯐꯦꯠ ꯇꯧꯔꯒ ꯅꯨꯄꯥ ꯃꯥꯅ ꯍꯩꯒꯗꯕꯅꯤ ꯅꯨꯄꯤꯅ ꯀꯃꯥꯏ ꯍꯥꯏꯗꯣꯏꯅꯣ
ꯑꯗꯨꯅ ꯅꯨꯄꯥ ꯃꯥꯅ ꯍꯥꯏꯔꯛꯇ꯭ꯔꯗꯤ ꯍꯥꯏꯔꯛꯅꯤ ꯑꯩꯅ ꯊꯥꯖꯩ ꯌꯦꯡꯕ ꯇꯥꯔꯦꯗꯅ ꯏꯆꯦꯒꯤ ꯋꯥꯁꯦ ꯆꯨꯝꯕ꯭ꯔꯥꯅ ꯑꯗꯣ ꯏꯆꯦ ꯂꯩꯁꯤꯡꯁꯦ ꯃꯤ ꯑꯇꯣꯞꯄꯅ ꯂꯣꯏ ꯍꯦꯛꯅꯈ꯭ꯔ ꯃꯥꯜꯂꯦ ꯏꯁꯥ ꯁꯥꯠꯇꯦ ꯀꯃꯥꯏꯅ ꯇꯧꯅꯦ ꯈꯪꯗꯦ ꯈꯔ ꯈꯛ ꯁꯥꯠꯂꯤꯁꯤ ꯌꯥꯅꯕ ꯁꯤꯜꯂꯁꯤ ꯊꯣꯏꯅꯨꯒ ꯆꯟꯕꯤꯒꯅ ꯂꯩꯔꯤꯕ ꯃꯥꯏꯀꯩꯔꯣꯝꯗ ꯅꯨꯡꯁꯤꯔꯕ ꯁꯔꯤꯛ ꯃꯈꯣꯟ ꯄꯦꯅꯥꯒꯤ ꯃꯈꯣꯟ ꯌꯥꯝ ꯍꯧꯅ ꯇꯥꯔꯦ ꯊꯣꯏꯅꯨꯗꯤ ꯃꯁꯥꯗꯣ ꯀꯔꯤꯅꯣꯝꯕ ꯇꯧꯔꯦ ꯍꯛꯆꯥꯡ ꯑꯗꯨꯁꯨ ꯅꯤꯛꯂꯩ ꯏꯆꯦ ꯀꯩꯗꯧꯔꯒꯦ ꯅꯁꯥꯗꯣ ꯅꯤꯛꯂꯩꯗꯨꯕꯣ ꯊꯣꯏꯅꯨ ꯁꯣꯔ ꯐꯨꯏꯅ ꯐꯨꯏꯅ ꯍꯣꯟꯗꯨꯅ ꯂꯩꯃꯥꯏꯗ ꯐꯝꯊꯔꯦ ꯑꯗꯨꯒ ꯇꯞꯅ ꯆꯟꯕꯤꯗ ꯌꯦꯡꯗꯨꯅ ꯆꯟꯕꯤ ꯑꯩ ꯀꯣꯛꯁꯦ ꯀꯩꯅꯣꯝ ꯇꯧꯈ꯭ꯔꯦ ꯏꯁꯥꯁꯤꯁꯨ ꯀꯩꯅꯣꯝꯃ ꯇꯧꯔꯦ ꯑꯩ ꯆꯠꯄ ꯉꯝꯗꯣꯏꯕ ꯃꯥꯟꯗ꯭ꯔꯦ ꯀꯃꯥꯏꯅ ꯇꯧꯅꯤ ꯌꯨꯝꯗ ꯍꯟꯒꯦꯁꯨ ꯉꯝꯂꯔꯣꯏ ꯆꯠꯄ ꯑꯩꯗꯤ ꯏꯆꯦ ꯑꯩ ꯈꯨꯠꯁꯝꯕꯤꯒꯦ ꯅꯠꯇ꯭ꯔꯒꯅ ꯌꯨꯝꯒꯤ ꯃꯤ ꯀꯧꯔꯨꯒꯦ ꯉꯥꯏꯍꯥꯛ ꯉꯥꯏꯔꯝꯒꯦꯔꯥ ꯆꯠꯂꯨꯔꯅꯨ ꯀꯧꯔꯅꯨ ꯑꯃꯨꯛꯅꯦ ꯄꯥꯈꯠꯅꯈꯤꯅꯤ ꯅꯨꯡꯁꯥ ꯁꯥꯕꯁꯤꯗ ꯇꯧꯔꯤ ꯑꯣꯏꯔꯝꯅꯤ ꯁꯦ ꯉꯥꯏꯍꯥꯛ ꯐꯝꯈꯤꯁꯦ ꯑꯗꯨꯒ ꯆꯠꯁꯤ ꯃꯈꯣꯏꯅ ꯐꯝꯗꯨꯅ ꯂꯩꯔꯤꯉꯩ ꯑꯁꯣꯝꯗ ꯂꯥꯏ ꯏꯀꯛ ꯀꯛꯐꯩ ꯑꯃꯥꯏꯕꯤ ꯂꯥꯏꯇꯣꯡꯕꯤꯒꯤ ꯂꯥꯏꯔꯣꯟ ꯇꯤꯔꯣꯟ ꯁꯣꯟꯕꯒꯤ ꯃꯈꯣꯟ ꯑꯗꯨ ꯇꯥꯔꯛꯏ ꯃꯈꯣꯏꯅ ꯂꯩꯔꯤ ꯑꯗꯨꯒ ꯄꯪꯂꯥꯞ ꯂꯥꯞꯄꯁꯨ ꯅꯠꯇꯦ ꯊꯣꯏꯅꯨ ꯇꯥꯔꯛꯂꯤꯕ ꯃꯐꯝ ꯑꯗꯣꯝꯗ ꯆꯠꯅꯤꯡꯕꯅ ꯃꯁꯥ ꯅꯨꯡꯉꯥꯏꯇꯕ ꯄꯨꯝꯕ ꯐꯈꯤꯔꯝꯃꯤ ꯆꯟꯕꯤ ꯑꯩꯈꯣꯏꯅꯤ ꯑꯁꯣꯝꯗ ꯆꯠꯂꯨꯁꯤꯔꯥ ꯀꯗꯥꯏꯗ ꯏꯆꯦ ꯂꯥꯏ ꯂꯝꯂꯥꯅꯤ ꯆꯠꯀꯨꯝꯁꯤꯗ ꯊꯣꯏꯅꯨ ꯆꯟꯕꯤꯒꯤ ꯋꯥꯒ ꯇꯥꯕ ꯅꯠꯇꯦ ꯄꯨꯛ ꯍꯧꯒꯠꯇꯨꯅ ꯆꯠꯈꯤ ꯃꯈꯣꯏꯅ ꯂꯥꯛꯄꯗꯗꯤ ꯊꯧꯔꯝ ꯄꯨꯝꯕ ꯂꯣꯏꯗꯨꯅ ꯂꯩꯔꯝꯃꯤ ꯊꯣꯏꯅꯨ ꯃꯁꯥ ꯈꯪꯗꯅ ꯁꯥꯎꯔꯥꯡꯅꯅ ꯍꯥꯏꯔꯤ ꯀꯩꯒꯤꯅꯣ ꯑꯁꯨꯛ ꯊꯨꯅ ꯂꯣꯏꯔꯤꯁꯤꯕꯣ ꯑꯩꯕꯨ ꯃꯥꯅ ꯀꯧꯔꯒ ꯑꯩꯅ ꯂꯥꯛꯄ ꯃꯇꯝꯁꯤꯗꯗꯤ ꯃꯥꯗꯤ ꯃꯥꯒꯤ ꯂꯩꯐꯝ ꯇꯝꯅ ꯆꯠꯈ꯭ꯔꯦ ꯆꯟꯕꯤ ꯉꯛꯅ ꯏꯆꯦ ꯀꯅꯥꯕꯨꯅꯣ ꯀꯅꯥꯅꯅꯣ ꯀꯧꯔꯤꯅꯣ ꯊꯣꯏꯅꯨ ꯒ꯭ꯌꯥꯟ ꯇꯥꯔꯦ ꯆꯟꯕꯤ ꯀꯩꯅꯣ ꯆꯟꯕꯤ ꯃꯆꯦ ꯊꯣꯏꯅꯨꯒꯤ ꯉꯁꯤ ꯇꯧꯔꯤꯕ ꯃꯇꯧ ꯑꯁꯤꯗ ꯆꯤꯡꯅꯔꯤ ꯄꯥꯈꯠꯄꯁꯨ ꯐꯥꯎꯔꯤ ꯀꯩꯅꯣ ꯏꯆꯦꯁꯤꯕꯨ ꯂꯥꯏꯒ ꯇꯣꯡꯂꯖꯥꯠꯂꯣ ꯊꯣꯏꯅꯨꯅ ꯀꯩꯗꯧꯔꯒꯦ ꯆꯟꯕꯤ ꯌꯨꯝ ꯆꯠꯂꯁꯤ ꯍꯣꯔꯦꯟ ꯊꯦꯡꯈꯤꯅꯤ ꯍꯣꯏ ꯏꯆꯦ ꯁꯣꯝꯗ ꯄꯥꯔꯤ ꯂꯥ ꯐꯖꯕ ꯃꯀꯣꯟ ꯑꯃꯗ ꯍꯩ ꯂꯩ ꯅꯤꯡꯊꯤꯅ ꯍꯥꯞꯇꯨꯅ ꯊꯝꯂꯤ ꯃꯁꯥ ꯑꯗꯨ ꯅꯥꯟꯅ ꯂꯩ ꯂꯩꯀꯥꯏꯒꯤ ꯃꯃꯥꯟꯅꯕ ꯇꯣꯡꯕ ꯂꯥꯛꯇꯨꯅ ꯍꯦꯛ ꯍꯥꯏꯔꯤ ꯀꯔꯤꯅꯣ ꯑꯩꯈꯣꯏ ꯄꯥꯔꯤꯁꯤꯡ ꯑꯁꯤꯗꯤ ꯑꯣꯟꯊꯣꯛꯅ ꯐꯖꯔꯦꯗ ꯅꯪ ꯂꯥꯛꯑꯗꯤ ꯍꯧꯔꯛꯂꯅꯤ ꯑꯃꯨꯛ ꯅꯠꯇꯦꯅꯦ ꯑꯁꯦꯡꯕꯅꯤꯅꯦ ꯌꯥꯝ ꯐꯖꯩ ꯍꯣꯔꯦꯟ ꯈꯨꯟꯒꯤ ꯂꯩꯁꯥꯕꯤ ꯃꯌꯥꯝꯅ ꯉꯥꯎꯅꯔꯅꯤ ꯍꯥꯏꯕ ꯅꯉꯣꯟꯗ ꯑꯣ ꯉꯥꯎꯕꯤꯔꯅꯨ ꯍꯥꯏꯌꯣ ꯑꯩꯗꯤ ꯃꯤ ꯂꯩꯔꯦ ꯀꯅꯥꯅꯣ ꯅꯪꯒꯤꯁꯦ ꯊꯣꯏꯅꯨ ꯃꯥꯜꯂꯤꯗ ꯄꯥꯔꯤꯅ ꯀꯗꯥꯏꯗꯩꯅꯣ ꯑꯗꯨ ꯅꯠꯇꯦꯀꯣ ꯆꯤꯡꯅꯩꯀꯣ ꯄꯥꯔꯤ ꯑꯩꯗꯤ ꯀꯅꯥꯅꯣ ꯃꯁꯛꯇꯣ ꯑꯃꯨꯛꯇ ꯈꯪꯖꯩꯗꯅ ꯑꯣ ꯍꯣꯔꯦꯟ ꯈꯪ ꯑꯁꯤ ꯍꯥꯏꯗꯨꯅ ꯃꯈꯣꯏꯁꯨ ꯊꯣꯛꯂꯛꯂꯤ ꯊꯣꯡꯒꯥꯟ ꯌꯧꯕꯒ ꯃꯅꯦ ꯑꯍꯟꯕꯤꯒ ꯍꯦꯛ ꯊꯦꯡꯅꯔꯤ ꯍꯥꯏꯔꯤ ꯄꯥꯔꯤ ꯉꯁꯤꯗꯤ ꯑꯣꯟꯊꯣꯛꯅ ꯐꯖꯔꯦꯗ ꯍꯣꯔꯦꯟ ꯂꯩꯁꯥꯕꯤ ꯃꯌꯥꯝꯅ ꯉꯥꯎꯅꯔꯅꯤꯅꯦ ꯅꯪꯕꯣ ꯏꯅꯦ ꯃꯇꯥꯡ ꯆꯥꯗꯦꯀꯣ ꯐꯥꯒꯤꯗꯣ ꯅꯠꯇꯦ ꯅꯈꯣꯏ ꯑꯅꯤꯕꯨ ꯀꯅꯥ ꯆꯠꯃꯤꯟꯅꯗꯣꯏꯅꯣ ꯄꯥꯔꯤꯅ ꯍꯥꯏꯒꯦ ꯇꯧꯕꯒ ꯇꯣꯝꯕꯅ ꯐꯠ ꯍꯥꯏꯔꯦ ꯑꯣ ꯃꯌꯥꯏ ꯂꯩꯀꯥꯏꯒꯤ ꯃꯥꯃ ꯀꯨꯟꯖꯣꯒꯤ ꯃꯆꯥꯅꯨꯄꯤ ꯊꯣꯏꯅꯨꯒ ꯆꯟꯕꯤꯒ ꯑꯍꯟꯕꯤ ꯅꯣꯛꯐꯦꯠ ꯇꯧꯔꯒ ꯑꯗꯨꯗꯤꯅꯦ ꯇꯥꯟ ꯌꯥꯝ ꯆꯥꯔꯦꯅꯦ ꯏꯅꯦꯅꯦ ꯋꯥ ꯑꯃ ꯍꯥꯏꯒꯦ ꯄꯥꯔꯤ ꯏꯅꯦ ꯀꯣꯟꯅ ꯍꯥꯏꯔꯣ ꯊꯦꯡꯈ꯭ꯔꯅꯤ ꯑꯁꯤ ꯍꯥꯏꯗꯨꯅ ꯆꯠꯈꯤ ꯑꯍꯟꯕꯤꯅ ꯈꯣꯟꯖꯦꯜ ꯈꯔ ꯀꯜꯂꯞꯅ ꯍꯥꯏꯔꯛꯏ ꯑꯣ ꯊꯣꯏꯅꯨꯗꯣ ꯃꯗꯨꯅꯦ ꯏꯅꯦꯅ ꯅꯪꯒꯤ ꯍꯥꯏꯅꯔꯤꯕꯁꯦ ꯑꯗꯨꯕꯨ ꯄꯥꯔꯤ ꯇꯥꯔꯤꯔ ꯇꯥꯗ꯭ꯔꯤꯔꯥ ꯀꯔꯤꯁꯨ ꯈꯨꯝꯂꯝꯗꯦ ꯁꯣꯝꯗ ꯊꯣꯏꯅꯨ ꯆꯟꯕꯤ ꯃꯈꯣꯏ ꯂꯩꯔꯛ ꯑꯗꯣꯝꯗ ꯄꯥꯔꯤ ꯍꯣꯏ ꯂꯥꯛꯄ ꯉꯥꯏꯔꯤ ꯇꯟꯖꯥꯗꯨꯗ ꯈꯥꯕ ꯍꯣꯏ ꯂꯥꯛꯇꯨꯅ ꯍꯦꯛ ꯍꯥꯏꯔꯤ ꯊꯣꯏꯅꯨ ꯅꯪꯗꯤ ꯑꯣꯟꯊꯣꯛ ꯐꯖꯔꯦꯗ ꯉꯁꯤꯗꯤ ꯑꯗꯣ ꯑꯩ ꯋꯥ ꯑꯝꯇ ꯍꯥꯏꯒꯦꯅꯦ ꯊꯣꯏꯅꯨ ꯏꯍꯦ ꯍꯦꯟꯅꯗꯅ ꯀꯩꯅꯣ ꯇꯥꯈꯥꯕ ꯅꯪꯁꯤ ꯏꯃꯥꯒꯤ ꯃꯃꯧ ꯑꯣꯏꯖꯔꯒꯦꯗꯅ ꯊꯣꯏꯅꯨ ꯈꯔ ꯁꯥꯎꯔꯞꯇꯪꯅ ꯇꯥꯈꯥꯕ ꯂꯩꯀꯥꯏꯒꯤ ꯅꯆꯦꯅꯤ ꯈꯟꯕꯤꯌꯨ ꯑꯗꯨꯒ ꯇꯥꯈꯥꯕꯁꯦ ꯀꯧꯕꯤꯔ ꯃꯥꯜꯂꯤ ꯌꯨꯝꯗ ꯅꯨꯄꯤ ꯑꯉꯥꯡ ꯂꯩꯍꯧꯔꯤ ꯍꯥꯏꯕ ꯈꯥꯕꯅ ꯑꯗꯨꯕꯨ ꯀꯩꯗꯧꯒꯦ ꯃꯣꯏꯗꯤ ꯑꯩꯅ ꯃꯌꯨꯝꯗ ꯆꯠꯈ꯭ꯔꯣ ꯍꯥꯏꯕꯗ ꯑꯗꯨꯝ ꯆꯠꯈ꯭ꯔꯗꯕꯅꯤꯅꯦ ꯅꯪꯅꯕꯨ ꯌꯥꯕꯤꯔꯕꯗꯤ ꯑꯩ ꯃꯈꯣꯏ ꯇꯥꯟꯊꯣꯛꯈꯤꯒꯦ ꯊꯣꯏꯅꯨ ꯁꯥꯎꯅꯤꯡꯕꯅ ꯂꯣꯏꯔꯤ ꯇꯟꯖꯥꯗꯨꯗ ꯄꯥꯔꯤ ꯍꯣꯏ ꯂꯥꯛꯇꯨꯅ ꯍꯦꯛ ꯍꯥꯏꯔꯦ ꯇꯥꯈꯥꯕꯁꯨ ꯂꯥꯏ ꯈꯨꯔꯨꯝꯕ ꯆꯠꯇꯣꯏꯔꯣ ꯅꯠꯇꯦꯗ ꯁꯨꯝ ꯅꯇꯩꯃꯒ ꯋꯥꯔꯤ ꯁꯥꯟꯅꯔꯝꯂꯤꯕꯅꯤ ꯇꯣꯝꯕꯅ ꯀꯣꯏꯔꯩ ꯂꯩꯔꯒ ꯌꯦꯡꯂꯒ ꯀꯗꯥꯏꯗꯅꯣꯅꯦ ꯏꯇꯩꯃꯕꯣ ꯎꯕꯨ ꯎꯗꯦꯗ
Ee, nakoibu namit tang labo. Namang da lady ba? Thoinu se, asinine, natay mahaide. Tomana, karino. Yung da itay mama, itaw na lady di. Mi, lesabi sida, adong bahay no da. Karino, lesabi oy bisida, paminu si haibani ni aiswa. Pari saurap taw na Thoinu gi khudang paiduna. Thoinu, sasi, swai da koina lehe banate. Lao. Pari na Thoinu chingduna pukibadu uraga, khaba sauna lehori. Thoinu magi na pada cheliba na chomadu, lemai da taaduna lehori. Chanbi hoi su inaragli. Khaba, Thoinu hoi ki tahori ba, na chomdu, khungatuna, khungni, halak pangaigi. Lai harapum yorduna, makhoi mari mag liptuna le. Amai bi amana makhoi mari di yinglaga. Ngai ko, isa sa, imani, ising na singbana na sa singdo, singdo pi. Adugani, nakhoi na puragliba, hairang lerang singdo. Kaluko, asi hayuna tairin macha amana. Ising da luptuna makhoi mari do kikto piri. Thoinu pari da yinglaga no phet tawje. Lai khoiramba loiratuna thokle. Pari na, nakhoi hom sirangak tangaram. Asi haiduna mu changki. Pari lai da kaluraba lai singdugi marakta phajaba amakha khanduna thogle. Lambi da chana pari na Thoinu da amu yengi. Thoinu su ani dugi matawodo tombaga chanbiga mangoirapna chatkiba pari na. Thoinu. Ke haige. Se. Ngasai purakhiba leido Thoinu da pi. Thoinu leido lauraga yam phase nachom chilo leise. Thoinu harauna lei aduda manada nachom moina chil. Aduga haujikta su khangle. Mana chinkiba nachom lei adu tahore haiba. Parina Thoinu ai wa ma haido leiko. Ado matang di charge kol na haige ko. Thoinu na ikai thibinu zani. Thoinu thamoi gi wadi haisaba ngamda tumina leiri. Chanbina Ichia thongan hentu e. Chanbi gi waduda pari Thoinu makhoi ni mak tungole. Tombaga chanbiga noktuna leiram. Makhoi gi mangthaduna chalaga leiram baduda Thoinu di ikaibana karisu hayamda changkirami. Tombana o khangli ai nangdi masak phajabi nupi khanbe amai ko. Yare nangsu just law. Makhoi pumba chana khraba matungda khawoi laktuna Thoinu hoi halakpa ngai ni haina thongana dune le. Maga lakminaba miyoi ni su yauna. Khabadi khangdri makhoi halakhre haiba. Somda Thoinu magi kada leiri. Masadu ingmana loiri. Lai haraubagi makhon tabana suhili. Masadu nungaitaba. Somda thonganda khawoi do ngai bayaba ngairasu langmalak trabaduna lai haraubam tanna lakpani. Makhoi bu koi thi rabasu lei trabada yumlomda halakle. Halakpagi matamda asumna amanare. Thengnaba matamda hekta pharsi aigi wadi. Mani madumang aina haningliba sisu. Khabana hoine adubudi lawdabo leirabani. Ada nakanda ama haizalaini. Asine hekta ashoiba laktiba adunani. Konano masakangbro khangadi ilai lereda. Khangi pari kaigi khangoi. Adudi kamai tawni pari de. Kharadi dumag sathibani. Haidi nupa macha oibe masa yam phabani hairiba. Khabana mana masa phaina kaidawni aikhoi mi yamina. Khaba khangno no dei. Ado kaidaw sai no hojipo. Mayum sasi hojima. Kaidawni haigi thabak tawge. He. Adudi just law. Mi khangnaradi parak tanida aikhoina tawdise. Tumina sasi. Mi khangandabida puthasi. Mabuk phatraba khaba hoidu parigi yum tamna lai. Thongana du yobaga akoibadu koilei leiduna yeng. Tapna lumduna changlai. Hoi, mi leibra hana yengmuni noibo. Mi budi leiti. Asumna parina tomingai thongnam khaiduna changlaklam. Paribu machime sanduna makhoi miyum changduna putharam. Parisu makhoi singbu phuram. Miyoi khara launa batai haiduna changnare. Khabo hoidu chinskiram. Paridu miyam changduna kalami. Somda Thoinu tumtharurabani. Mabu nupi mana kaurakpaduda mikap tholakpani. Kauraklibadusu chanbini. Ichia
ꯍꯧꯒꯠꯂꯣꯁꯤ ꯏꯆꯦ ꯊꯣꯏꯅꯨ ꯊꯣꯏꯅꯨꯁꯨ ꯑꯣ ꯇꯥꯔꯦ ꯍꯩꯃꯥ ꯅꯪꯗꯤ ꯀꯃꯥꯏ ꯂꯥꯛꯏꯅꯣ ꯑꯩꯒꯤꯁꯤꯗ 이제 다바리도 미열 khara나 푸라미나 레카이 봄바 레호리 라오자시 토이누 바카다 하고레 아두네 자슬랑 토이누가 짠비가 바리 오이달라이 람비다 카보이 레람 다카바 레이도 감도 세브노 고이도니 파바다바리 아숙 퍼저 크르바 단자시 망간 마홍나디 토이누 가라이드 셋게 하베노 능 ngasidi ꯑꯩꯈꯣꯏ ꯂꯣꯏꯅ ꯆꯠꯂꯁꯤ ꯇꯥꯈꯥꯕ ꯀꯩꯅꯣ ꯅꯪ ꯇꯧꯔꯤꯁꯦ ꯍꯥ ꯀꯩꯅꯣ ꯅꯪꯒꯤ ꯊꯃꯣꯏꯒꯤ ꯃꯕꯨꯡꯉꯣ ꯄꯥꯔꯤ ꯍꯥꯏꯕꯗꯣ ꯑꯩꯅ ꯐꯨꯔꯝꯃꯕꯅꯤ ꯁꯤꯕ ꯆꯪꯕ ꯇꯝꯕ ꯉꯝꯕ ꯅꯠꯇꯦꯅꯦ ꯇꯥꯈꯥꯕ ꯅꯪꯁꯦ ꯃꯤ ꯐꯠꯇꯟ ꯈꯥꯕꯅ ꯊꯣꯏꯅꯨꯕꯨ ꯐꯥꯒꯦ ꯍꯥꯏꯅ ꯍꯦꯛ ꯇꯧꯔꯛꯄꯒ ꯊꯣꯏꯅꯨ ꯆꯦꯟꯈꯤꯔꯝꯃꯤ ꯈꯥꯕꯣꯏꯁꯨ ꯇꯥꯟꯅꯈꯤꯔꯝꯃꯤ ꯈꯥꯕꯅ ꯊꯣꯏꯅꯨ ꯅꯪꯒꯤ ꯂꯧꯐꯝ ꯆꯦꯟꯐꯝ ꯂꯩꯇꯦ ꯆꯠꯁꯤ ꯑꯩꯈꯣꯏꯗ ꯑꯗꯨꯅ ꯅꯪꯒꯤ ꯑꯐꯕ ꯑꯣꯏꯒꯅꯤ ꯈꯥꯕ ꯍꯥꯏꯕ ꯃꯤ ꯐꯠꯇ ꯅꯪꯉꯣꯟꯗ ꯂꯩꯒꯗꯕꯒꯤ ꯁꯔꯨꯛ ꯑꯩꯍꯥꯛ ꯊꯋꯥꯏꯁꯦ ꯏꯔꯣꯝ ꯇꯥꯖꯈ꯭ꯔꯒꯦ ꯏꯔꯣꯟꯅꯤꯡꯕꯁꯤꯗ ꯊꯋꯥꯏꯁꯦ ꯑꯩ ꯊꯥꯔꯒꯦ ꯊꯣꯏꯅꯨ ꯀꯥꯟꯅꯔꯣꯏ ꯅꯇꯣꯝꯇ ꯀꯩꯗꯧꯅꯨꯡꯗ ꯁꯤꯖꯕ ꯉꯝꯃꯣꯏ ꯁꯤꯒꯗꯕꯒꯤ ꯃꯍꯨꯠ ꯆꯠꯁꯤ ꯑꯩꯈꯣꯏꯗ ꯅꯪꯕꯨ ꯅꯨꯡꯉꯥꯏꯅ ꯊꯝꯕꯤꯒꯦ ꯅꯪꯉꯣꯟꯗ ꯂꯩꯖꯒꯗꯕꯒꯤ ꯁꯔꯨꯛ ꯑꯩꯍꯥꯛ ꯁꯤꯖꯈ꯭ꯔꯒꯦ ꯑꯁꯤ ꯍꯥꯏꯗꯨꯅ ꯂꯩꯃꯥꯏꯗ ꯌꯦꯡꯂꯦ ꯎꯔꯦ ꯆꯩ ꯃꯆꯤꯟ ꯇꯨꯝꯕ ꯑꯃꯈꯛ ꯇꯥꯔꯤꯕꯗꯣ ꯇꯥꯞ ꯄꯥꯏꯗꯨꯅ ꯃꯕꯨꯛꯇ ꯊꯣꯏꯅꯨ ꯃꯁꯥ ꯃꯊꯟꯇ ꯊꯤꯟꯖꯤꯟꯖꯩ ꯑꯗꯨꯒ ꯏꯁꯤꯡ ꯑꯗꯨꯗ ꯆꯣꯡꯊꯈꯤ ꯈꯥꯕ ꯍꯣꯏ ꯏꯄꯥ ꯄꯥꯈꯠꯂꯦ ꯃꯈꯣꯏꯁꯨ ꯃꯥꯏꯀꯩ ꯈꯪꯗ ꯆꯦꯟꯅꯈꯤ ꯃꯊꯪꯒꯤ ꯅꯨꯃꯤꯠꯅꯤ ꯄꯥꯔꯤꯁꯨ ꯀꯌꯥ ꯍꯦꯟꯅ ꯁꯣꯛꯇꯕꯅ ꯃꯁꯥꯗꯨ ꯀꯩꯁꯨ ꯇꯧꯔꯝꯗꯦ ꯊꯣꯏꯅꯨ ꯁꯤꯔꯦ ꯍꯥꯏꯕ ꯄꯥꯎ ꯇꯥꯕꯗꯩ ꯄꯥꯔꯤ ꯀꯞꯇꯨꯅ ꯆꯦꯜꯂꯛꯂꯝꯃꯤ ꯊꯣꯏꯅꯨ ꯀꯔꯤꯅꯣ ꯅꯪꯅ ꯇꯧꯔꯝꯃꯤꯁꯦ ꯑꯩ ꯀꯔꯝꯅ ꯅꯪ ꯌꯥꯎꯗꯅ ꯍꯤꯡꯈꯣ ꯍꯥꯏꯕꯅꯣ ꯊꯣꯏꯅꯨ ꯁꯣꯝꯗ ꯏꯁꯤꯡ ꯃꯅꯨꯡꯗ ꯊꯣꯏꯅꯨ ꯀꯞꯇꯨꯅ ꯂꯩꯔꯤ ꯃꯍꯥꯛꯀꯤ ꯊꯋꯥꯏ ꯃꯤꯔꯦꯟ ꯑꯗꯨ ꯂꯥꯏꯔꯦꯟ ꯂꯩꯃꯅ ꯏꯁꯥꯕꯨ ꯀꯔꯤ ꯇꯧꯔꯒꯦ ꯅꯪꯒꯤ ꯅꯅꯤꯡ ꯊꯨꯡꯗꯕ ꯀꯔꯤ ꯂꯩ ꯏꯃꯥꯗ ꯍꯥꯏꯌꯨ ꯊꯣꯏꯅꯨꯅ ꯏꯃꯥ ꯅꯆꯥꯕꯨ ꯃꯈꯣꯏꯁꯤꯡꯒꯤ ꯃꯔꯛꯇ ꯂꯩꯖꯔꯨꯒꯦ ꯑꯩꯒꯤ ꯑꯄꯣꯛꯄ ꯏꯃꯥ ꯕꯕꯥꯒꯤ ꯃꯔꯛꯇ ꯌꯦꯡꯉꯨ ꯄꯥꯔꯤꯁꯦ ꯑꯉꯥꯎꯕ ꯑꯣꯜꯂꯦ ꯍꯧꯖꯤꯛꯇꯤ ꯃꯗꯨ ꯌꯥꯗ꯭ꯔꯦ ꯅꯍꯥꯛ ꯑꯁꯤ ꯊꯋꯥꯏ ꯍꯛꯆꯥꯡ ꯁꯦꯅ ꯈꯥꯏꯗꯣꯛꯅꯔꯕꯅꯤ ꯑꯁꯤꯕ ꯊꯋꯥꯏꯅꯤ ꯊꯣꯏꯅꯨ ꯀꯞꯇꯨꯅ ꯍꯥꯏꯖꯔꯝꯃꯤ ꯏꯃꯥ ꯑꯩ ꯄꯥꯔꯤꯒ ꯋꯥꯔꯤ ꯑꯃꯨꯛꯇ ꯁꯥꯟꯅꯖꯒꯦ ꯏꯃꯥ ꯄꯨꯛꯅꯤꯡꯒꯤ ꯋꯥꯔꯣꯜ ꯀꯌꯥ ꯍꯥꯏꯅꯤꯡꯕ ꯇꯝꯅꯤꯡꯕ ꯍꯥꯏꯕ ꯉꯝꯈꯤꯗ꯭ꯔꯦ ꯍꯧꯖꯤꯛꯇꯤ ꯌꯥꯗ꯭ꯔꯦ ꯍꯣꯔꯦꯟ ꯑꯍꯤꯡ ꯊꯦꯡꯂꯕ ꯃꯇꯝꯗ ꯅꯈꯣꯏ ꯑꯅꯤ ꯋꯥꯔꯤ ꯁꯥꯖꯧ ꯏꯃꯥꯅ ꯅꯈꯣꯏ ꯑꯅꯤꯕꯨ ꯁꯣꯏꯗꯅ ꯋꯥꯔꯤ ꯁꯥꯟꯅꯍꯟꯒꯦ ꯑꯁꯨꯝꯅ ꯑꯊꯦꯡꯕ ꯃꯇꯝ ꯉꯥꯏꯗꯨꯅ ꯊꯣꯏꯅꯨ ꯄꯥꯔꯤꯒꯤ ꯃꯅꯥꯛꯇ ꯊꯣꯛꯂꯛꯂꯝꯃꯤ ꯄꯥꯔꯤꯁꯨ ꯌꯨꯝꯗ ꯍꯟꯗꯗꯨꯃꯛ ꯀꯞꯇꯨꯅ ꯂꯩꯔꯤꯕꯅꯤ ꯄꯥꯔꯤ ꯇꯥꯎꯔꯣ ꯄꯥꯔꯤ ꯃꯤꯠ ꯇꯞꯅ ꯄꯥꯡꯂꯤ ꯃꯃꯥꯡꯗ ꯊꯣꯏꯅꯨ ꯂꯦꯞꯇꯨꯅ ꯂꯩꯔꯝꯕꯗꯨꯗ ꯍꯔꯥꯎꯅ ꯊꯣꯏꯅꯨ ꯅꯪꯕꯨ ꯌꯥꯝꯅ ꯁꯤꯔꯦ ꯍꯥꯏꯔꯁꯨ ꯑꯩꯒꯤ ꯊꯃꯣꯏꯁꯤꯗ ꯌꯥꯗ꯭ꯔꯦ ꯅꯍꯥꯛ ꯍꯤꯡꯉꯤ ꯅꯠꯇ꯭ꯔꯥ ꯑꯩꯒꯤ ꯅꯥꯛꯇ ꯅꯪ ꯂꯩ ꯅꯠꯇ꯭ꯔꯥ ꯊꯣꯏꯅꯨ ꯑꯩ ꯅꯪꯕꯨ ꯅꯨꯡꯁꯤꯌꯦ ꯊꯣꯏꯅꯨ ꯅꯪ ꯍꯜꯂꯛꯈꯣ ꯑꯩ ꯅꯪ ꯅꯨꯡꯁꯤꯌꯦ ꯑꯩꯍꯥꯛꯁꯨ ꯅꯪꯕꯨ ꯅꯨꯡꯁꯤ ꯑꯗꯨꯕꯨ ꯑꯩꯒꯤ ꯊꯋꯥꯏ ꯃꯤꯔꯦꯜꯁꯦ ꯁꯤ ꯃꯅꯨꯡ ꯑꯁꯤꯗ ꯂꯩꯔꯦ ꯂꯩꯔꯝꯂꯦꯟꯗ ꯆꯠꯄ ꯉꯝꯗ꯭ꯔꯦ ꯄꯥꯔꯤ ꯊꯣꯏꯅꯨꯕꯨ ꯃꯨꯟꯅ ꯌꯦꯡꯗꯨꯅ ꯀꯞꯄꯤ ꯑꯩꯁꯨ ꯅꯈꯣꯏꯒꯤ ꯅꯔꯛꯇ ꯇꯤꯟꯒꯦ ꯅꯪꯒꯤ ꯅꯥꯛꯇ ꯂꯩꯅꯤꯡꯉꯤ ꯑꯗꯨꯕꯨ ꯑꯩꯒꯤ ꯃꯇꯝꯗꯤ ꯂꯣꯏꯔꯦ ꯄꯥꯔꯤꯅ ꯃꯗꯨ ꯌꯥꯔꯣꯏ ꯊꯣꯏꯅꯨ ꯅꯪ ꯍꯜꯂꯛꯈꯣ ꯄꯥꯔꯤ ꯃꯗꯨ ꯌꯥꯗꯦ ꯅꯪ ꯑꯗꯨꯝ ꯑꯩꯉꯣꯟꯗ ꯍꯥꯏꯔꯅꯨ ꯃꯄꯣꯛ ꯑꯃꯗ ꯅꯪ ꯑꯩ ꯊꯦꯡꯅꯁꯤꯀꯣ ꯑꯩ ꯆꯠꯂꯒꯦ ꯑꯁꯤ ꯍꯥꯏꯔꯝꯂꯒ ꯃꯥꯡꯈꯤꯔꯝꯃꯤ ꯄꯥꯔꯤꯁꯨ ꯄꯨꯈ꯭ꯔꯤꯁꯤꯗ ꯑꯗꯨꯃꯛ ꯅꯨꯃꯤꯠ ꯆꯨꯞꯄ ꯂꯩꯈꯤꯔꯝꯃꯤ ꯆꯥꯅ ꯊꯛꯇꯅ ꯅꯨꯃꯤꯠ ꯀꯌꯥ ꯂꯩꯕꯁꯤꯗ ꯃꯍꯥꯛꯁꯨ ꯃꯐꯝ ꯑꯁꯤꯗ ꯊꯋꯥꯏ ꯇꯥꯈꯤꯔꯝꯃꯤ ꯂꯥꯏꯔꯩꯕꯥꯛꯇꯅꯤ ꯄꯥꯔꯤ ꯊꯣꯏꯅꯨ ꯅꯪ ꯂꯥꯛꯑꯕꯣ ꯏꯃꯥ ꯂꯥꯏꯔꯦꯝꯕꯤꯅ ꯑꯩꯕꯨ ꯃꯄꯣꯛ ꯑꯃꯒꯤꯗꯃꯛ ꯊꯥꯕꯤꯔꯤ ꯄꯥꯔꯤ ꯑꯩꯈꯣꯏ ꯑꯅꯤ ꯃꯄꯣꯛ ꯑꯃꯒꯤꯗꯃꯛ ꯆꯠꯂꯁꯤ ꯑꯩꯈꯣꯏ ꯑꯅꯤ ꯃꯄꯣꯛꯁꯤꯗ ꯊꯨꯡꯅꯈꯤꯗ꯭ꯔꯁꯨ ꯃꯄꯣꯛ ꯑꯃꯗ ꯊꯨꯡꯅꯁꯤ ꯊꯣꯏꯅꯨ ꯅꯪꯒꯤ ꯑꯄꯥꯝꯕ ꯍꯥꯏꯌꯨ ꯅꯨꯄꯤ ꯑꯣꯏꯕꯤ ꯃꯄꯣꯛꯁꯦ ꯌꯥꯝꯅ ꯇꯣꯜꯂꯤ ꯍꯟꯗꯛꯀꯤ ꯃꯄꯣꯛꯁꯤꯗꯗꯤ ꯄꯥꯔꯤ
Khokan panganba imungda nahak poklo. Minungsi chawba mihoy ama oiro. Thoinu nahaksu nungaye phaba mina lakjaba ngamdabi nuza oina poklo ko. Asuna wa kaya hainuduna makhoyini mapok amagidamak chatkhiram. Matam kharagi tungdani chahi kaya haukraba matungdani. Irikna tamani ꯑꯩꯈꯣꯏꯅꯤ ꯏꯁꯤꯡ ꯁꯣꯛꯄ ꯑꯝꯇ ꯆꯠꯃꯤꯟꯅꯁꯤ ꯂꯥꯛꯑꯣ ꯍꯥꯏꯕ ꯑꯩ ꯉꯝꯃꯔꯣꯏꯀꯣ ꯊꯕꯛ ꯌꯥꯝ ꯂꯩ ꯑꯁ ꯃꯕꯨꯛ ꯌꯥꯝ ꯐꯠꯇꯦꯅ ꯅꯪꯗꯤ ꯑꯩ ꯏꯁꯤꯡ ꯁꯣꯛꯄꯁꯦ ꯏꯇꯣꯝꯇ ꯆꯠꯄ ꯀꯤ ꯍꯥꯏꯕ ꯅꯪ ꯈꯪꯉꯤ ꯅꯠꯇ꯭ꯔꯣ ꯂꯩꯀꯥꯏꯒꯤ ꯏꯕꯨꯡꯅꯦꯅꯦ ꯃꯁꯤꯕꯨ ꯑꯣꯏꯁꯨ ꯅꯨꯄꯤꯒꯤ ꯏꯁꯤꯡ ꯁꯣꯛꯄ ꯆꯠꯃꯤꯟꯅꯕ ꯇꯜꯂꯦ ꯍꯥꯏꯕ ꯅꯠꯇ꯭ꯔꯣ ꯍꯩꯅꯗꯦꯕ ꯁꯤ ꯍꯣꯏꯕ ꯈꯪꯉꯦꯕ ꯑꯩꯁꯨ ꯑꯗꯣ ꯂꯥꯞꯇꯛꯅ ꯍꯥꯏꯐꯦꯠꯇ ꯁꯪꯕꯤꯌꯨ ꯍꯥꯏꯕ ꯏꯔꯦ ꯅꯪꯒꯤ ꯅꯤꯡꯉꯥꯏꯁꯤꯗꯤꯕ ꯍꯣꯏ ꯂꯥꯛꯑꯣ ꯆꯠꯁꯤ ꯑꯗꯣ ꯇꯥꯃꯅꯦ ꯀꯩꯒꯤꯅꯣ ꯈꯪꯗꯦ ꯑꯩꯅ ꯏꯁꯤꯡ ꯁꯣꯛꯄ ꯄꯨꯈ꯭ꯔꯤ ꯏꯇꯣꯝꯇ ꯆꯠꯄ ꯀꯤꯔꯤꯁꯤ ꯃꯤꯒꯤ ꯀꯤꯒꯟꯕ ꯑꯃꯃꯝ ꯂꯩ ꯍꯥꯏꯕꯗꯨꯅꯤ ꯑꯩꯁꯨ ꯅꯨꯄꯤꯒꯤ ꯏꯁꯤꯡ ꯁꯣꯛꯄ ꯆꯠꯃꯤꯟꯅꯕꯁꯤ ꯍꯩꯅꯗ꯭ꯔꯤꯕꯁꯤ ꯏꯁ ꯅꯪꯗꯤ ꯏꯁꯤꯡ ꯁꯣꯛꯄ ꯆꯠꯄꯁꯨ ꯅꯠꯇꯅ ꯑꯩꯕꯨ ꯁꯪꯕꯤꯕ ꯆꯠꯂꯒ ꯑꯗꯨ ꯑꯣꯏꯔꯁꯨ ꯑꯩꯅꯦ ꯈꯔ ꯂꯥꯞꯅ ꯂꯩꯒꯦꯀꯣ ꯍꯣꯏ ꯑꯁꯨꯝꯅ ꯃꯈꯣꯏ ꯑꯅꯤ ꯏꯁꯤꯡ ꯁꯣꯛꯄ ꯂꯥꯛꯑꯝꯃꯤ ꯃꯅꯤꯅ ꯈꯔ ꯂꯥꯞꯇꯛ ꯂꯩꯔꯒ ꯏꯔꯤꯛ ꯑꯗꯨ ꯏꯁꯤꯡ ꯁꯣꯛꯂꯒ ꯍꯜꯂꯛꯂꯝꯃꯤ ꯏꯔꯤꯛꯅ ꯇꯥꯃꯅꯦ ꯅꯈꯣꯏ ꯏꯃꯥꯅ ꯋꯥ ꯑꯃ ꯍꯥꯏꯔꯝꯃꯤꯕꯣ ꯀꯩ ꯋꯥꯅꯣ ꯀꯩ ꯋꯥ ꯃꯥꯜꯂꯦ ꯑꯃꯨꯛ ꯈꯥꯏꯔ ꯂꯩꯔꯤꯅꯤ ꯑꯣ ꯈꯥꯏꯕ ꯅꯠꯇꯦ ꯁꯨꯝ ꯆꯥꯍꯟꯒꯦ ꯇꯧꯅꯤ ꯑꯗꯣ ꯅꯈꯣꯏ ꯏꯃꯥꯅ ꯑꯩꯁꯦ ꯃꯃꯥ ꯑꯣꯏꯖꯔꯒꯦ ꯍꯥꯏꯔꯝꯃꯤ ꯑꯩꯈꯣꯏ ꯏꯃꯥꯅꯁꯨ ꯍꯣꯏ ꯍꯣꯏꯅ ꯌꯥꯊꯣꯛꯈ꯭ꯔꯦ ꯏꯁ ꯑꯗꯨꯒꯤ ꯅꯪꯅ ꯍꯔꯥꯎꯔꯤꯕ ꯍꯔꯥꯎꯗ꯭ꯔꯗꯤ ꯀꯩꯅꯣ ꯅꯌꯨꯝ ꯌꯧꯔꯦ ꯂꯩꯖꯍꯧꯔꯣ ꯑꯩꯁꯨꯅꯦ ꯆꯠꯆꯈ꯭ꯔꯦ ꯍꯌꯦꯡ ꯂꯨꯍꯣꯡꯕ ꯅꯨꯃꯤꯠꯇ ꯊꯦꯡꯅꯔꯁꯤ ꯑꯩꯈꯣꯏꯗ ꯂꯥꯛꯄꯗ ꯑꯁꯤ ꯍꯥꯏꯔꯒ ꯏꯔꯤꯛ ꯃꯣꯟꯗꯥ ꯅꯨꯡꯉꯥꯏꯅ ꯆꯠꯈꯤ ꯃꯅꯤꯁꯨ ꯅꯣꯡꯃꯤ ꯏꯔꯤꯛꯅ ꯆꯠꯈꯤꯕꯗꯨ ꯌꯦꯡꯗꯨꯅ ꯂꯩꯍꯧꯔꯤ ꯃꯈꯣꯏ ꯊꯣꯡꯒꯥꯟꯗ